ꯑꯣꯅꯔꯦꯕꯜ ꯄ꯭ꯔꯥꯏꯝ ꯃꯤꯅꯤꯁꯇꯔꯅ, ꯂꯩꯔꯤꯕ ꯌꯨꯅꯤꯌꯟ ꯒꯚꯔꯟꯃꯦꯟꯠ ꯑꯁꯤꯅ ꯑꯩꯈꯣꯏ ꯃꯅꯤꯄꯨꯔꯁꯦ ꯑꯩꯈꯣꯏ ꯀꯔꯤꯅꯦꯅ ꯈꯟꯕꯤꯕꯅꯣ ꯁꯤꯅꯤ꯫ ꯑꯩꯈꯣꯏ ꯃꯅꯤꯄꯨꯔꯒꯤ ꯆꯨꯝꯅ ꯑꯇꯣꯞ ꯑꯇꯣꯞꯄ ꯃꯐꯝꯗ ꯃꯌꯥꯝ ꯑꯃ ꯇꯧꯕꯤꯕ ꯃꯇꯝꯗꯗꯤ ꯇ꯭ꯋꯤꯇꯔꯗ ꯏꯕꯤꯗꯅ, ꯑꯇꯣꯞꯄ ꯃꯐꯝꯗ ꯏꯕꯤꯗꯅ, ꯄꯔꯁꯅꯦꯜꯂꯤ ꯚꯤꯖꯤꯠ ꯇꯧꯕꯤꯗꯅ, ꯉꯔꯥꯡ ꯅꯍꯥꯟꯗꯁꯨ ꯑꯩꯅ ꯇ꯭ꯋꯤꯇꯔꯗ ꯌꯦꯡꯕ ꯃꯇꯝꯗ ꯁ꯭ꯄꯣꯔꯠꯁꯃꯦꯟ ꯑꯃ ꯁꯣꯛꯄꯒꯤ ꯇ꯭ꯋꯤꯇꯔꯗ ꯑꯩꯈꯣꯏ ꯏꯈꯠꯄꯤꯔꯛꯑꯦꯕ꯫ ꯃꯅꯤꯄꯨꯔꯒꯤ ꯄ꯭ꯔꯖꯥ ꯃꯌꯥꯝꯁꯦ ꯑꯣꯅꯔꯦꯕꯜ ꯄ꯭ꯔꯥꯏꯝ ꯃꯤꯅꯤꯁꯇꯔꯅ ꯑꯩꯈꯣꯏꯁꯤ ꯀꯔꯤ ꯑꯣꯏꯅ ꯈꯟꯕꯤꯕꯅꯣ? ꯃꯁꯤꯗ ꯑꯩꯈꯣꯏ ꯃꯤꯠꯇꯒꯤ ꯄꯤ ꯇꯥꯅꯤꯡꯉꯦ ꯍꯥꯏꯕ꯫ ꯄ꯭ꯔꯥꯏꯝ ꯃꯤꯅꯤꯁꯇꯔ ꯑꯁꯤꯗꯤ ꯏꯟꯗꯤꯌꯥꯒꯤꯅꯤ, ꯃꯅꯤꯄꯨꯔꯒꯤꯁꯨꯅꯤ꯫ ꯑꯩꯈꯣꯏ ꯃꯤꯠꯇꯒꯤ ꯄꯤ ꯇꯥꯅꯤꯡꯉꯤ꯫ ꯑꯩꯈꯣꯏ ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ ꯑꯦꯅꯤ ꯑꯩꯈꯣꯏ ꯑꯀꯥꯏꯕ ꯂꯥꯛꯄ ꯃꯇꯝꯗ ꯑꯩꯈꯣꯏ ꯃꯗꯨ ꯀꯥꯏꯍꯜꯂꯣꯏ ꯍꯥꯏꯅ ꯄꯨꯝꯅꯃꯛꯅ ꯑꯦꯁꯦꯝꯕ꯭ꯂꯤ ꯐ꯭ꯂꯣꯔꯗ ꯑꯩꯈꯣꯏ ꯃꯥꯅ ꯊꯥꯖꯖꯕ ꯀꯨꯔꯥꯟꯅꯤ ꯈꯪꯗꯦ, ꯕꯥꯏꯕꯜꯅꯤ ꯈꯪꯗꯦ, ꯄꯨꯌꯥꯅꯤ ꯈꯪꯗꯦ, ꯃꯥꯅ ꯃꯥꯅ ꯊꯥꯖꯖꯕ ꯏꯁꯣꯔꯗꯨꯒꯤ ꯃꯈꯥꯗ, ꯀꯣꯟꯁꯇꯤꯇ꯭ꯌꯨꯁꯟꯒꯤ ꯃꯈꯥꯗ ꯑꯩꯈꯣꯏ ꯋꯥꯁꯛꯑꯒ ꯂꯥꯛꯈ꯭ꯔꯕꯅꯤ꯫ ꯃꯗꯨꯒꯤ ꯋꯥꯁꯛꯇꯣ ꯄꯨꯝꯅꯃꯛ ꯂꯦꯞꯃꯤꯟꯅꯁꯤ꯫ ꯑꯩꯍꯥꯛꯀꯤ ꯑꯣꯏꯅꯗꯤ ꯃꯗꯨꯒꯤ ꯋꯥꯁꯛ, ꯃꯅꯤꯄꯨꯔ ꯏꯃꯥꯒꯤ ꯂꯩꯔꯤꯕ ꯇꯦꯔꯤꯇꯣꯔꯤ ꯃꯁꯤ ꯀꯥꯏꯕ ꯌꯥꯔꯣꯏ ꯍꯥꯏꯕꯁꯤꯗ ꯑꯩꯍꯥꯛ ꯄꯨꯟꯅ ꯂꯦꯞꯃꯤꯟꯅꯔꯤ ꯍꯥꯏꯕꯁꯤꯗ꯫ ꯄꯨꯂꯞ ꯆꯪꯉꯁꯦꯕ꯫ ꯁꯤꯟꯖ ꯂꯥꯡꯖꯔꯒ ꯑꯩꯈꯣꯏꯒꯤ ꯊꯧꯕꯥꯜꯗ ꯂꯩꯔꯤꯕ ꯌꯨꯠꯁꯤꯡꯁꯦ ꯄꯨꯂꯞ ꯁꯥꯔꯒꯤ ꯃꯐꯝꯗ ꯀꯔꯤꯒꯨꯝꯕ ꯋꯥꯍꯪ ꯈꯔꯗꯪ ꯍꯪꯖꯒꯦ ꯍꯥꯏꯅ ꯂꯥꯛꯆꯕꯅꯤ ꯁꯥꯔ꯫ ꯍꯧꯖꯤꯛ ꯑꯩꯈꯣꯏ ꯃꯌꯥꯝ ꯋꯥꯔꯦ ꯁꯥꯔ, ꯃꯅꯤꯄꯨꯔꯒꯤ ꯑꯣꯏꯔꯛꯂꯤꯕ ꯐꯤꯕꯝꯁꯤꯗ ꯃꯦ 3ꯗꯒꯤ ꯍꯧꯖꯤꯛꯐꯥꯎ ꯇꯧꯔꯛꯂꯤꯕ ꯏꯔꯥꯡꯁꯤꯗ ꯌꯥꯝ ꯋꯥꯔꯦ ꯁꯥꯔ꯫ ꯑꯗꯨꯗꯨꯅ ꯁꯥꯔꯅ ꯍꯧꯖꯤꯛ ꯁꯥꯔꯒꯤ ꯑꯣꯏꯕ ꯂꯩꯕꯥꯛꯀꯤ ꯃꯄꯤ ꯃꯄꯥ ꯑꯃ ꯑꯣꯏꯅ ꯀꯔꯤ ꯁ꯭ꯇꯦꯟ ꯇꯧꯕꯤꯕꯒꯦ? ꯃꯌꯥꯝ ꯁꯥꯔꯒꯤ ꯑꯣꯏꯕ ꯃꯣꯠ ꯈꯔꯗꯪ ꯐꯣꯡꯗꯣꯛꯄꯤꯌꯨ ꯍꯥꯏꯅ ꯁꯥꯔꯒꯤ ꯃꯅꯥꯛꯇ ꯂꯥꯛꯆꯕꯅꯤ꯫ ꯑꯅꯤꯁꯨꯕ ꯋꯥꯍꯪꯗ ꯁꯥꯔ, ꯑꯩꯈꯣꯏ ꯌꯨꯠꯁꯤꯡꯁꯦ ꯁꯥꯔ, ꯑꯩꯈꯣꯏꯒꯤ ꯀꯟꯇ꯭ꯔꯤꯒꯤ ꯄꯤꯂꯔ ꯑꯣꯏꯒꯗꯧꯕꯅꯤ ꯐ꯭ꯌꯨꯆꯔꯗ꯫ ꯑꯗꯨꯕꯨ ꯍꯧꯖꯤꯛ ꯂꯩꯔꯤꯕ ꯐꯤꯕꯝꯁꯤꯗ ꯑꯩꯈꯣꯏ ꯂꯥꯏꯔꯤꯛ ꯇꯝꯕ ꯐꯪꯗꯦ ꯁꯥꯔ, ꯌꯥꯝ ꯋꯥꯔꯦ꯫ ꯑꯗꯨꯗꯨꯅ ꯑꯩꯈꯣꯏꯁꯦ ꯈꯨꯠꯂꯥꯏ ꯄꯥꯏꯔꯒ ꯈꯨꯠꯇ ꯂꯥꯟꯊꯦꯡꯅꯒꯗꯧꯔꯤꯕ꯭ꯔꯥ? ꯂꯩꯕꯥꯛꯀꯤ ꯇꯨꯡꯒꯤ ꯐ꯭ꯌꯨꯆꯔꯁꯦ ꯀꯔꯤ ꯑꯣꯏꯒꯗꯧꯕꯅꯣ ꯍꯥꯏꯕꯗꯨ ꯁꯥꯔꯗ ꯍꯪꯖꯕꯅꯤ ꯁꯥꯔ, ꯁꯥꯔꯒꯤ ꯑꯣꯏꯕ ꯃꯣꯠ ꯈꯔꯗꯪ ꯊꯝꯕꯤꯌꯨ ꯁꯥꯔ꯫ ꯑꯩꯈꯣꯏ ꯃꯔꯨꯑꯣꯏꯅ ꯊꯧꯕꯥꯜ ꯗꯤꯁꯇ꯭ꯔꯤꯛꯇꯒꯤ ꯌꯨꯠ ꯃꯌꯥꯝꯁꯤꯡ ꯂꯥꯛꯄꯤꯗꯨꯅ ꯉꯁꯤ ꯁꯥꯔꯕ ꯅꯨꯡꯁꯥ ꯃꯔꯛꯁꯤꯗ ꯆꯥꯕ ꯊꯛꯄ ꯈꯪꯗꯅ ꯃꯅꯤꯄꯨꯔ ꯏꯃꯥꯒꯤꯗꯃꯛꯇꯅꯤ ꯑꯩꯈꯣꯏ ꯀꯠꯊꯣꯛꯑꯁꯨ ꯀꯠꯊꯣꯛꯑꯒꯦꯅ ꯃꯌꯥꯝ ꯂꯥꯛꯄꯤꯕꯁꯦ ꯑꯩ ꯑꯍꯥꯟꯕꯃꯛꯇꯗ ꯑꯩ ꯃꯌꯥꯝꯕꯨ ꯇꯔꯥꯝꯅ ꯑꯣꯛꯆꯔꯤ꯫ ꯑꯍꯥꯟꯕꯗ ꯑꯩꯅ ꯊꯝꯖꯅꯤꯡꯕꯁꯤ, ꯑꯩꯈꯣꯏ ꯄ꯭ꯔꯖꯥꯒꯤ ꯁꯦꯕꯥ ꯇꯧꯔꯒꯦ ꯍꯥꯏꯅ, ꯃꯤꯍꯨꯠ ꯑꯃ ꯑꯣꯏꯔꯒꯦ ꯍꯥꯏꯅ ꯑꯩꯈꯣꯏ ꯊꯣꯛꯂꯛꯏꯕ ꯃꯌꯥꯝꯁꯤꯡꯁꯦ, ꯑꯩ ꯏꯁꯥꯒꯤ ꯑꯣꯏꯅꯗꯤ ꯀꯟꯇ꯭ꯔꯤ ꯐꯥꯔꯁ, ꯑꯩꯈꯣꯏ ꯏꯔꯝꯗꯝ, ꯀꯟꯇ꯭ꯔꯤ, ꯑꯩꯈꯣꯏꯒꯤ ꯁ꯭ꯇꯦꯠ ꯁꯤꯅ ꯑꯍꯥꯟꯕ, ꯁꯤꯒꯤ ꯃꯇꯨꯡꯗ ꯑꯩꯒꯤ ꯄꯥꯔꯇꯤ, ꯂꯦꯞꯄꯤꯕ ꯀꯣꯡꯒ꯭ꯔꯦꯁꯄꯨ ꯑꯣꯏꯔꯣ, BJPꯕꯨ ꯑꯣꯏꯔꯣ, ꯑꯦꯅꯤ ꯑꯗꯔ ꯄꯥꯔꯇꯤ, ꯁꯤꯒꯤ ꯃꯇꯨꯡꯗ ꯐꯦꯃꯤꯂꯤ, ꯁꯨꯃꯥꯏꯅ ꯁꯤꯒꯤ ꯃꯇꯨꯡꯗ ꯑꯩꯈꯣꯏ ꯄ꯭ꯔꯖꯥꯁꯤꯡ, ꯄ꯭ꯔꯖꯥꯁꯤꯡꯒꯤ ꯃꯇꯨꯡꯗ ꯐꯦꯃꯤꯂꯤ ꯍꯥꯏꯗꯅ, ꯃꯁꯤꯗ ꯍꯧꯔꯛꯄꯗ ꯑꯩꯒꯤ ꯏꯔꯩꯄꯥꯛ ꯏꯔꯝꯗꯝ ꯀꯥꯏꯔꯛꯇꯧꯕ ꯑꯣꯏꯔꯒꯗꯤ, ꯑꯩꯒꯤ ꯄꯥꯔꯇꯤ, ꯑꯩꯒꯤ ꯏꯃꯨꯡ, ꯑꯩꯒꯤ ꯃꯌꯥꯝꯁꯦ, ꯑꯩꯒꯤ ꯂꯝꯗꯝ ꯀꯥꯏꯗꯧꯕ ꯑꯣꯏꯔꯒꯗꯤ, ꯍꯧꯔꯛꯄꯗꯒꯤ ꯃꯌꯥꯝꯅꯁꯨ ꯈꯪꯕꯤꯔꯦ, ꯑꯩꯒꯤ ꯄꯥꯕꯨꯡ ꯍꯥꯟꯅꯒꯤ ꯑꯣꯅꯔꯦꯕꯜ ꯑꯦꯛꯁ CMꯅꯁꯨ ꯇꯣꯏꯅ ꯍꯥꯏꯔꯒ ꯂꯩꯕꯅꯤ, ꯄꯥꯔꯇꯤꯗꯤ ꯀꯩꯁꯨ ꯅꯠꯇꯦ, ꯏꯔꯝꯗꯝ ꯀꯥꯏꯗꯧꯕ ꯑꯣꯏꯔꯒꯗꯤ ꯑꯩꯈꯣꯏ ꯄꯨꯝꯅꯃꯛ ꯁꯤꯗꯣꯛꯃꯤꯟꯅꯁꯤ ꯍꯥꯏꯕꯁꯦ ꯑꯩꯈꯣꯏꯒꯤ ꯃꯁꯤ, ꯑꯩꯈꯣꯏꯒꯤ ꯑꯗꯨꯒ ꯑꯩꯈꯣꯏ ꯇꯥꯔꯦ, ꯀꯣꯡꯒ꯭ꯔꯦꯁ ꯄꯥꯔꯇꯤꯅ ꯍꯦꯛ ꯍꯧꯔꯛꯄꯗꯒꯤ ꯑꯩꯈꯣꯏ ꯑꯣꯅꯔꯦꯕꯜ CMꯗ, ꯑꯣꯅꯔꯦꯕꯜ CMꯁꯤ ꯄꯥꯔꯇꯤ ꯑꯃꯒꯤ ꯑꯣꯏꯅꯤ ꯑꯣꯏꯔꯣꯏ, CM ꯍꯥꯏꯔꯒꯗꯤ ꯃꯅꯤꯄꯨꯔꯒꯤ CMꯅꯤ, ꯃꯅꯤꯄꯨꯔꯒꯤ ꯂꯤꯗꯔꯅꯤ, ꯃꯅꯤꯄꯨꯔꯒꯤ ꯃꯄꯤ ꯃꯄꯥꯅꯤ꯫ ꯑꯩꯈꯣꯏꯒꯤꯗꯤ ꯃꯍꯥꯛꯅ ꯁꯨꯄ꯭ꯔꯤꯝꯅꯤ ꯂꯩꯔꯤꯁꯦ꯫ ꯑꯗꯨꯅ ꯑꯩꯈꯣꯏ ꯃꯍꯥꯛꯅꯁꯨ ꯍꯦꯛ ꯍꯧꯔꯛꯄ ꯗꯦꯠ 3rd, 4thꯁꯤꯗ ꯂꯥꯏꯛ ꯃꯥꯏꯟꯗꯦꯗ ꯄꯥꯔꯇꯤꯁꯤꯡ ꯍꯥꯏꯕ ꯇꯥꯔꯦ, ꯄꯣꯂꯤꯇꯤꯀꯦꯜ ꯄꯥꯔꯇꯤ, ꯑꯩꯈꯣꯏ BJP ꯄꯥꯔꯇꯤꯁꯨ ꯌꯥꯎꯕꯤꯌꯨ ꯍꯥꯏꯗꯅ ꯀꯟꯅ ꯔꯤꯀ꯭ꯋꯦꯁ ꯇꯧꯖꯈꯤ꯫ ꯃꯁꯤꯗ ꯄꯣꯂꯤꯇꯤꯛꯁ ꯁꯥꯟꯅꯕ, ꯄꯣꯂꯤꯇꯤꯛꯁꯀꯤ ꯃꯔꯝꯗ ꯑꯩꯈꯣꯏ ꯉꯥꯡꯖꯕ ꯋꯥ ꯀꯩꯁꯨ ꯂꯩꯖꯗꯦ꯫ ꯍꯧꯔꯛꯄꯗ ꯇꯥꯔꯤꯛ 4ꯗ ꯑꯣꯅꯔꯦꯕꯜ ꯒꯕꯔꯅꯔꯒꯤꯗ ꯆꯪꯉꯒ, "Madam, this is right in front of you. ꯅꯪꯒꯤ ꯕꯪꯒ꯭ꯂꯣꯒꯤ ꯃꯃꯥꯡꯁꯤꯗꯒꯤ ꯁ꯭ꯇꯦꯞ ꯑꯥꯎꯠ ꯇꯧꯕꯤꯔꯒ ꯑꯝꯇ ꯌꯦꯡꯕꯤꯌꯨ꯫ ꯁꯤꯗ ꯆꯥꯛꯏꯕ ꯃꯩꯁꯦ ꯅꯪꯒꯤ ꯃꯃꯥꯡꯗꯅꯤ꯫" ꯁꯨꯃꯥꯏꯅ ꯃꯅꯤꯄꯨꯔ ꯄꯨꯝꯕꯒꯤ ꯃꯐꯝ ꯖꯒꯥ ꯖꯒꯥꯗ, ꯆꯤꯡꯒꯤ ꯂꯝꯗ, ꯆꯨꯔꯥꯆꯥꯟꯄꯨꯔꯗ, ꯃꯣꯔꯦꯗ, ꯃꯐꯝ ꯀꯌꯥ ꯑꯃ ꯆꯥꯛꯇꯨꯅ ꯑꯩꯈꯣꯏ ꯂꯩꯔꯦ꯫ ꯃꯁꯤ ꯑꯃꯨꯛꯇꯪ ꯌꯦꯡꯁꯤꯟꯕꯤꯌꯨ꯫ ꯅꯦꯛꯁ ꯁ꯭ꯇꯦꯞꯇ ꯑꯣꯅꯔꯦꯕꯜ CMꯗ, ꯑꯣꯅꯔꯦꯕꯜ ꯑꯦꯛꯁ CMꯅ ꯑꯩꯈꯣꯏꯒꯤ ꯐꯣꯟꯗ ꯑꯩꯈꯣꯏ ꯋꯥꯔꯤ ꯁꯥꯟꯅꯔꯒ, ꯑꯩꯈꯣꯏ CM, honourable CM, ꯃꯁꯤ ꯑꯃꯨꯛꯇꯪ ꯑꯣꯜ ꯄꯣꯂꯤꯇꯤꯀꯦꯜ ꯄꯥꯔꯇꯤ ꯃꯤꯇꯤꯡ ꯀꯧꯕꯤꯗꯨꯅ ꯃꯁꯤ ꯑꯃꯨꯛꯇꯪ ꯑꯩꯈꯣꯏ ꯀꯩꯅꯣ ꯇꯧꯅꯕ ꯇꯧꯁꯤꯀꯣ ꯍꯥꯏꯕ, ꯁꯨꯃꯥꯏꯅ ꯁꯤꯀ꯭ꯋꯦꯟꯁ ꯃꯌꯥꯝ ꯑꯃ꯫ ꯑꯩ ꯈꯤꯇꯪ ꯁꯥꯡꯗꯤ ꯁꯥꯡꯗꯣꯔꯦ, ꯑꯗꯨ ꯌꯥꯝ ꯇꯦꯟꯁꯤꯟꯅ ꯑꯩ ꯊꯝꯅꯕ ꯇꯧꯖꯒꯦ꯫ ꯑꯗꯨꯒꯤ ꯃꯇꯨꯡꯗ ꯑꯣꯜ ꯄꯣꯂꯤꯇꯤꯀꯦꯜ ꯄꯥꯔꯇꯤ ꯃꯌꯥꯝ ꯑꯃ ꯆꯠꯂꯒ ꯑꯣꯅꯔꯦꯕꯜ ꯄ꯭ꯔꯥꯏꯝ ꯃꯤꯅꯤꯁꯇꯔ ꯎꯅꯕꯁꯤ ꯊꯈꯥꯏ ꯑꯃ ꯍꯦꯟꯅ ꯃꯁꯤ ꯑꯩꯈꯣꯏ ꯀꯩꯅꯣ ꯄꯤꯕꯤꯌꯨ, ꯃꯅꯤꯄꯨꯔꯒꯤ ꯃꯔꯝꯗ ꯑꯩꯈꯣꯏ ꯈꯤꯇꯪꯗꯗꯤ ꯑꯩꯈꯣꯏ ꯍꯥꯏꯖꯒꯦ ꯍꯥꯏꯗꯅ ꯃꯇꯝ ꯄꯤꯖꯈꯤꯕ꯫ ꯑꯗꯨꯗꯒꯤ ꯑꯃꯨꯛ ꯑꯣꯅꯔꯦꯕꯜ ꯄ꯭ꯔꯁꯤꯗꯦꯟ ꯎꯅꯔꯝꯃꯦ, ꯄ꯭ꯔꯁꯤꯗꯦꯟ ꯑꯣꯐ ꯏꯟꯗꯤꯌꯥ ꯎꯅꯔꯦ, ꯎꯅꯔꯒ ꯑꯩꯈꯣꯏꯒꯤ ꯃꯦꯃꯣꯔꯦꯟꯗꯝ, ꯃꯅꯤꯄꯨꯔꯒꯤ ꯁꯣꯂꯨꯁꯟ ꯄꯨꯔꯛꯅꯕ ꯃꯦꯃꯣꯔꯦꯟꯗꯝ ꯀꯌꯥ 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 ꯄꯤꯁꯟꯗꯨꯅ ꯂꯥꯛꯑꯦ꯫ ꯑꯗꯨꯒ ꯑꯗꯨꯒꯤ ꯃꯇꯨꯡꯗ ꯄ꯭ꯔꯥꯏꯝ ꯃꯤꯅꯤꯁꯇꯔ ꯎꯅꯕꯒꯤ ꯑꯃꯨꯛ ꯆꯠꯆꯔꯨꯔꯦ꯫ ꯑꯗꯨꯒꯤ ꯃꯇꯨꯡꯗ ꯑꯃꯨꯛ ꯁꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ ꯂꯩꯔꯤꯉꯩ ꯃꯇꯝꯗ ꯑꯩꯈꯣꯏ ꯑꯃꯨꯛꯇꯪ ꯎꯅꯖꯍꯧꯒꯦ ꯆꯠꯇ꯭ꯔꯤꯉꯩ ꯍꯥꯏꯕ ꯃꯇꯝꯗ ꯑꯩꯈꯣꯏ ꯃꯇꯝ ꯄꯤꯕꯤꯈꯤꯗꯦ꯫ ꯑꯗꯨꯕꯨ ꯑꯩꯈꯣꯏ ꯀꯩꯁꯨ ꯅꯨꯡꯅꯥꯡꯅꯕ, ꯅꯨꯡꯉꯥꯏꯇꯕ ꯂꯩꯇꯦ꯫ ꯄꯥꯜꯂꯤꯕ ꯂꯩꯉꯥꯛ ꯑꯁꯤꯅ Honourable CM and his cabinet ꯑꯁꯤꯅ ꯂꯩꯉꯥꯛ ꯑꯁꯤ ꯄꯥꯜꯂꯤꯕꯅꯤ꯫ ꯑꯩꯈꯣꯏ ꯃꯗꯨꯗ ꯍꯧꯕꯗꯒꯤ ꯂꯣꯏꯕ ꯐꯨꯜ ꯁꯄꯣꯔꯠ ꯄꯤꯖꯒꯦ꯫ ꯑꯩꯈꯣꯏꯒꯤ CMꯅꯤ, ꯑꯩꯈꯣꯏꯒꯤ ꯃꯤꯅꯤꯁꯇꯔꯅꯤ, ꯑꯩꯈꯣꯏꯒꯤ ꯒꯚꯔꯟꯃꯦꯟꯠꯅꯤ, ꯃꯁꯤꯗ ꯑꯩꯈꯣꯏ ꯐꯨꯜ ꯁꯄꯣꯔꯠ ꯄꯤꯖꯒꯦ ꯍꯥꯏꯗꯅ ꯍꯧꯖꯤꯛꯐꯥꯎꯁꯨ ꯂꯥꯛꯏ꯫ ꯑꯩꯈꯣꯏ ꯐꯨꯜ ꯁꯄꯣꯔꯠ ꯄꯤꯖꯒꯦ꯫ ꯑꯗꯨꯅ ꯃꯁꯤꯗ ꯑꯩꯅ ꯍꯥꯏꯅꯤꯡꯕ, ꯌꯥꯝꯅ ꯑꯩꯉꯣꯟꯗ ꯄꯨꯛꯅꯤꯡꯗ ꯌꯥꯝꯅ ꯅꯨꯡꯁꯤꯕ, ꯌꯥꯝꯅ ꯅꯨꯡꯉꯥꯏꯇꯕꯁꯦ, ꯑꯣꯅꯔꯦꯕꯜ ꯄ꯭ꯔꯥꯏꯝ ꯃꯤꯅꯤꯁꯇꯔꯅ ꯂꯩꯔꯤꯕ ꯌꯨꯅꯤꯌꯟ ꯒꯚꯔꯟꯃꯦꯟꯠ ꯑꯁꯤꯅ ꯑꯩꯈꯣꯏ ꯃꯅꯤꯄꯨꯔꯁꯦ ꯑꯩꯈꯣꯏ ꯀꯔꯤꯅꯦꯅ ꯈꯟꯕꯤꯕꯅꯣ ꯁꯤꯅꯤ꯫ ꯑꯩꯈꯣꯏ ꯃꯅꯤꯄꯨꯔꯗꯤ ꯆꯨꯝꯅ ꯑꯇꯣꯞ ꯑꯇꯣꯞꯄ ꯃꯐꯝꯗ ꯃꯌꯥꯝ ꯑꯃ ꯇꯧꯕꯤꯕ ꯃꯇꯝꯗꯗꯤ ꯇ꯭ꯋꯤꯇꯔꯗ ꯏꯕꯤꯗꯅ, ꯑꯇꯣꯞꯄ ꯃꯐꯝꯗ ꯏꯕꯤꯗꯅ, ꯄꯔꯁꯅꯦꯜꯂꯤ ꯚꯤꯖꯤꯠ ꯇꯧꯕꯤꯗꯅ, ꯉꯔꯥꯡ ꯅꯍꯥꯟꯗꯁꯨ ꯑꯩꯅ ꯇ꯭ꯋꯤꯇꯔꯗ ꯌꯦꯡꯕ ꯃꯇꯝꯗ ꯁ꯭ꯄꯣꯔꯠꯁꯃꯦꯟ ꯑꯃ ꯁꯣꯛꯄꯒꯤ ꯇ꯭ꯋꯤꯇꯔꯗ ꯑꯩꯈꯣꯏ ꯏꯈꯠꯄꯤꯔꯛꯑꯦꯕ꯫ ꯃꯅꯤꯄꯨꯔꯒꯤ ꯄ꯭ꯔꯖꯥ ꯃꯌꯥꯝꯁꯦ ꯑꯣꯅꯔꯦꯕꯜ ꯄ꯭ꯔꯥꯏꯝ ꯃꯤꯅꯤꯁꯇꯔꯅ ꯑꯩꯈꯣꯏꯁꯤ ꯀꯔꯤ ꯑꯣꯏꯅ ꯈꯟꯕꯤꯕꯅꯣ? ꯃꯁꯤꯗ ꯑꯩꯈꯣꯏ ꯃꯤꯠꯇꯒꯤ ꯄꯤ ꯇꯥꯅꯤꯡꯉꯦ ꯍꯥꯏꯕ꯫ ꯄ꯭ꯔꯥꯏꯝ ꯃꯤꯅꯤꯁꯇꯔ ꯑꯁꯤꯗꯤ ꯏꯟꯗꯤꯌꯥꯒꯤꯅꯤ, ꯃꯅꯤꯄꯨꯔꯒꯤꯁꯨꯅꯤ꯫ ꯑꯩꯈꯣꯏ ꯃꯤꯠꯇꯒꯤ ꯄꯤ ꯇꯥꯅꯤꯡꯉꯤ꯫ ꯑꯗꯨꯅ ꯑꯩ ꯍꯧꯖꯤꯛꯁꯨ ꯁ꯭ꯇꯦꯟ ꯂꯩꯖꯔꯤ꯫ ꯑꯩꯈꯣꯏ MLA ꯃꯌꯥꯝꯁꯤꯡꯁꯦ ꯍꯥꯟꯅꯁꯨ ꯑꯩꯈꯣꯏ ꯑꯗꯨꯝ ꯍꯥꯏꯖꯕꯗꯨꯅꯤ, ꯔꯥꯏꯠ ꯄ꯭ꯂꯦꯠꯐꯣꯝꯗꯤ ꯑꯩꯈꯣꯏ ꯀꯩꯅꯣꯗ, ꯑꯦꯁꯦꯝꯕ꯭ꯂꯤꯗ ꯈꯟꯅꯁꯤ, ꯃꯁꯤꯗ ꯔꯤꯖꯣꯂꯨꯁꯟ ꯂꯧꯔꯒ ꯑꯩꯈꯣꯏ ꯊꯥꯁꯤ꯫ ꯌꯥꯔꯛꯇ꯭ꯔꯦꯗꯅ ꯁꯤꯗ꯭ꯔꯤ ꯐꯥꯎꯕ ꯄ꯭ꯔꯥꯏꯝ ꯃꯤꯅꯤꯁꯇꯔ ꯃꯃꯥꯡꯗ ꯑꯣꯅꯔꯦꯕꯜ CMꯅ ꯂꯤꯗ ꯇꯧꯕꯤꯌꯨ꯫ ꯑꯩꯈꯣꯏ ꯑꯥꯗ ꯙꯔꯅꯥ ꯇꯧꯔꯒ ꯐꯝꯃꯒ ꯂꯩꯁꯦꯕ꯫ ꯆꯥꯛ ꯆꯥꯗꯕꯤꯗ ꯁꯤꯗꯕꯤꯗ ꯃꯌꯥꯝ ꯑꯣꯅꯔꯦꯕꯜ CMꯅ ꯂꯤꯗ ꯇꯧꯕꯤꯌꯨ꯫ ꯑꯣꯅꯔꯦꯕꯜ CMꯅ ꯄꯥꯔꯇꯤꯅ ꯉꯥꯡꯕ ꯉꯝꯗꯕ ꯃꯌꯥꯝꯗꯣ ꯑꯩꯈꯣꯏ ꯑꯣꯄꯣꯖꯤꯁꯟꯅ ꯉꯥꯡꯖꯒꯦ꯫ ꯃꯈꯣꯏꯅ ꯄꯨꯊꯣꯛꯄ ꯃꯌꯥꯝ ꯀꯩꯅꯣ ꯇꯧꯕꯁꯨ ꯄꯨꯊꯣꯛꯄꯤꯌꯨ꯫ ꯃꯁꯤꯗ ꯑꯣꯄꯣꯖꯤꯁꯟ ꯔꯨꯂꯤꯡ ꯅꯥꯏꯗꯅ ꯑꯩꯈꯣꯏꯒꯤ ꯂꯤꯗꯔ ꯑꯣꯏꯔꯤꯕ ꯑꯣꯅꯔꯦꯕꯜ CMꯁꯤꯅ and his cabinet of ministers ꯃꯌꯥꯝꯁꯤꯅ ꯂꯤꯗ ꯇꯧꯕꯤꯔꯒ ꯑꯩꯈꯣꯏ MLA ꯃꯌꯥꯝꯁꯤ ꯄꯨꯕꯤꯌꯨ꯫ ꯃꯅꯤꯄꯨꯔꯒꯤ ꯇꯪ ꯇꯥꯕ ꯑꯃ ꯂꯥꯛꯇ꯭ꯔꯤꯕ ꯑꯩꯈꯣꯏ ꯑꯥꯗ ꯄꯨꯂꯞ ꯆꯔꯥ ꯍꯦꯜꯂꯒ ꯂꯩꯃꯤꯟꯅꯁꯦꯕ꯫ ꯃꯁꯤ ꯑꯃꯇꯪ ꯑꯩꯈꯣꯏ ꯔꯤꯀ꯭ꯋꯦꯁ ꯇꯧꯖꯅꯤꯡꯉꯤ꯫ ꯉꯁꯤꯒꯤ ꯇꯧꯔꯤꯕ ꯑꯩꯈꯣꯏ ꯃꯌꯥꯝ ꯂꯥꯛꯄꯤꯔꯤꯕꯁꯦ ꯌꯥꯝꯅ ꯅꯨꯡꯉꯥꯏ꯫ ꯑꯗꯨꯕꯨ ꯔꯥꯏꯠ ꯄ꯭ꯂꯦꯠꯐꯣꯝꯗꯤ ꯑꯩꯈꯣꯏꯅ ꯍꯧꯔꯛꯄꯗꯒꯤ ꯑꯗꯨꯝ ꯍꯥꯏꯖꯕꯗꯨꯅꯤ, assembly. Assembly is a right platform. ꯃꯁꯤꯗ ꯑꯩꯈꯣꯏꯒꯤ ꯐꯣꯡꯗꯣꯛꯀꯗꯧꯕ ꯃꯅꯤꯄꯨꯔꯁꯤꯗ ꯑꯩꯈꯣꯏ ꯍꯧꯖꯤꯛ ꯌꯦꯡꯕꯤꯌꯣꯕ, ꯑꯩꯈꯣꯏꯒꯤ ꯏꯀꯣꯅꯣꯃꯤꯁꯤ ꯀꯌꯥꯝꯅ ꯁꯣꯛꯑꯕꯅꯣꯅ꯫ ꯑꯩ ꯏꯀꯣꯅꯣꯃꯤꯁꯁꯤꯡ, ꯃꯅꯤꯄꯨꯔ ꯌꯨꯅꯤꯚꯔꯁꯤꯇꯤꯒꯤ ꯏꯀꯣꯅꯣꯃꯤꯛꯁꯀꯤ ꯑꯣꯖꯥꯁꯤꯡ ꯂꯩꯔꯤꯕ ꯃꯁꯤꯗ ꯊꯤꯖꯤꯟꯕ, ꯃꯅꯤꯄꯨꯔꯗ ꯀꯌꯥꯝꯅ ꯁꯣꯛꯑꯕꯅꯣ ꯍꯥꯏꯕꯁꯦ ꯊꯤꯖꯤꯟꯕꯗ ꯑꯩꯈꯣꯏꯒꯤ ꯃꯅꯤꯄꯨꯔꯗ ꯅꯣꯡꯃꯒꯤ ꯏꯃꯥ ꯏꯕꯦꯟ ꯃꯌꯥꯝꯁꯤꯡꯁꯤꯅ ꯆꯔꯥ ꯁꯤꯠꯂꯒ ꯅꯣꯡꯃꯒꯤ ꯕꯖꯥꯔꯗ ꯌꯣꯜꯂꯤꯕ ꯏꯀꯣꯅꯣꯃꯤ, ꯅꯣꯡꯃꯒꯤ ꯔꯣꯇꯦꯁꯟ ꯍꯥꯏꯕ ꯇꯥꯔꯦ, ꯃꯁꯤ ꯂꯨꯄꯥ ꯂꯥꯈ 50-60ꯗꯒꯤ ꯀꯩꯁꯨ ꯍꯦꯟꯕ ꯅꯠꯇꯦꯕ꯫ ꯂꯥꯈ 50-60ꯁꯦ ꯃꯁꯤ ꯏꯃꯥ ꯏꯕꯦꯟ ꯃꯌꯥꯝꯁꯤꯡꯁꯦ ꯍꯧꯖꯤꯛ ꯌꯣꯟꯐꯝ ꯂꯩꯇ꯭ꯔꯕꯅꯦꯕ꯫ ꯏꯝꯐꯥꯜꯗ ꯍꯥꯏꯔꯣ, ꯊꯧꯕꯥꯜꯗ ꯍꯥꯏꯔꯣ, ꯃꯐꯝ ꯃꯐꯝ ꯃꯐꯝꯗꯒꯤ ꯆꯤꯡꯈꯣꯡꯗꯒꯤ ꯂꯥꯛꯑꯒ ꯑꯥꯗꯒꯤ ꯄꯨꯊꯔꯒ ꯑꯩꯈꯣꯏꯒꯤ ꯍꯤꯜꯒꯤ ꯃꯥꯔꯀꯦꯠ ꯃꯆꯥ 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 ꯂꯩꯔꯝꯕ ꯃꯌꯥꯝ, ꯃꯁꯤꯒꯤ ꯏꯐꯦꯛꯁꯦ ꯀꯌꯥꯝ ꯊꯤꯅ ꯁꯣꯛꯑꯒꯦ ꯍꯥꯏꯕꯁꯦ ꯑꯝꯇ ꯌꯦꯡꯕꯤꯌꯨꯕ꯫ ꯍꯧꯖꯤꯛ ꯌꯦꯡꯕꯤꯌꯨ, ꯕꯖꯥꯔꯗ ꯂꯩꯔꯤꯕ ꯗꯨꯀꯥꯟ ꯑꯆꯧ ꯑꯆꯧꯕ ꯃꯌꯥꯝꯁꯤꯡꯁꯤꯗ ꯊꯕꯛ ꯇꯧꯔꯝꯕ ꯃꯌꯥꯝꯁꯤꯡꯁꯦ ꯑꯩꯈꯣꯏ ꯅꯍꯥꯔꯣꯜꯁꯤꯡꯁꯤꯅ ꯍꯥꯏꯔꯤꯗꯨꯅꯦ, ꯒꯣꯔꯃꯦꯟꯒꯤ ꯖꯣꯕꯇꯤ ꯇꯣꯛꯈ꯭ꯔꯣ, ꯄ꯭ꯔꯥꯏꯚꯦꯠ ꯖꯣꯕ ꯇꯧꯔꯝꯕ ꯃꯌꯥꯝꯁꯤꯡ, ꯍꯣꯇꯦꯜ ꯑꯆꯧ ꯑꯆꯧꯕꯗ, ꯍꯣꯇꯦꯜ ꯀ꯭ꯂꯥꯁꯤꯛꯇ, ꯅꯠꯇ꯭ꯔꯒꯅ ꯕꯖꯥꯔ ꯃꯔꯋꯥꯔꯤꯁꯤꯡꯒꯤ ꯃꯌꯥꯝꯒꯤ ꯗꯨꯀꯥꯟ ꯑꯆꯧ ꯑꯆꯧꯕ ꯃꯌꯥꯝꯗ ꯐꯝꯃꯝꯕ ꯃꯌꯥꯝꯁꯤꯡꯁꯦ ꯊꯕꯛ ꯇꯪꯈꯥꯏ ꯑꯃ ꯍꯦꯟꯅ ꯀꯛꯈ꯭ꯔꯕꯅꯦꯕ꯫ ꯀꯣꯚꯤꯗꯇꯒꯤ ꯍꯦꯟꯅ ꯁꯥꯊꯤꯕꯅꯦꯕ ꯍꯟꯗꯛꯀꯤ ꯏꯀꯣꯅꯣꯃꯤꯛ ꯀ꯭ꯔꯥꯏꯁꯤꯁꯁꯦ꯫ ꯑꯗꯨ ꯃꯁꯤꯒꯤ ꯏꯀꯣꯅꯣꯃꯤꯁꯤ ꯀꯃꯥꯏꯅ ꯔꯤꯀꯚꯔ ꯇꯧꯔꯛꯀꯅꯤ? ꯑꯗꯨꯗꯒꯤ ꯔꯤꯖꯣꯂꯨꯁꯟ ꯄꯨꯊꯣꯛꯄ ꯃꯇꯝꯗ ꯑꯩꯈꯣꯏ ꯍꯥꯟꯅ ꯑꯃꯤꯠ ꯁꯥꯍꯖꯤꯅ, ꯑꯣꯅꯔꯦꯕꯜ ꯀꯩꯅꯣꯅꯁꯨ ꯑꯩꯈꯣꯏ ꯊꯝꯕꯤꯈ꯭ꯔꯦ, ꯃꯅꯤꯄꯨꯔꯁꯤ ꯍꯧꯖꯤꯛꯇꯒꯤ ꯍꯧꯅ ꯑꯩꯈꯣꯏ ꯁꯤꯗ ꯂꯩꯔꯤꯕ ꯖꯣꯟ, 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 ꯖꯣꯟ ꯃꯌꯥꯝꯁꯦ ꯈꯥꯏꯗꯣꯛꯈꯤꯕ ꯇꯥꯔꯒꯗꯤ ꯑꯩꯈꯣꯏ ꯃꯁꯤ ꯁꯦꯄꯔꯦꯠ ꯑꯦꯗꯃꯤꯅꯤꯁꯇ꯭ꯔꯦꯁꯟ ꯂꯥꯛꯄꯒꯤ ꯐꯤꯕꯝ ꯑꯃ ꯂꯥꯛꯑꯅꯤ꯫ ꯑꯗꯨꯅ ꯃꯁꯤꯗ ꯕꯐꯔ ꯖꯣꯟ ꯀꯥꯏꯅ ꯉꯥꯡꯕ, ꯑꯃ ꯉꯥꯡꯕ ꯃꯌꯥꯝꯁꯤꯡꯁꯦ ꯇꯨꯡꯗ ꯁꯨꯡꯉꯥꯡ ꯉꯥꯡꯗꯅꯕ, ꯃꯁꯤ ꯁꯨꯡꯂꯩ ꯂꯩꯇꯦ ꯍꯥꯏꯕꯒꯤ ꯑꯦꯖꯦꯟꯗꯥ ꯂꯦꯞꯁꯤ꯫ ꯃꯅꯤꯄꯨꯔꯒꯤ ꯐꯥꯏꯅꯥꯟꯁꯤꯌꯦꯜ ꯀ꯭ꯔꯥꯏꯁꯤꯁꯁꯦ ꯊꯣꯛꯏꯕ ꯀꯣꯚꯤꯗꯇ ꯍꯦꯟꯅ ꯁꯥꯊꯤꯅ ꯊꯣꯛꯏꯕ ꯀꯣꯚꯤꯗꯁꯤꯒꯤ ꯑꯩꯈꯣꯏ ꯃꯁꯤꯗ ꯂꯦꯞꯁꯤ꯫ ꯃꯁꯤꯒꯤ ꯃꯊꯛꯇ ꯑꯩꯈꯣꯏ ꯃꯅꯤꯄꯨꯔꯒꯤ ꯑꯦꯅꯤ ꯐꯥꯏꯅꯥꯟꯁꯤꯌꯦꯜꯗ, ꯑꯗꯨꯒ ꯐꯥꯏꯅꯥꯟꯁꯤꯌꯦꯜ ꯔꯤꯂꯦꯇꯦꯠ ꯑꯣꯏꯕꯗ ꯃꯅꯤꯄꯨꯔꯒꯤ ꯏꯟꯇꯤꯒ꯭ꯔꯤꯇꯤꯗ ꯑꯩꯈꯣꯏ ꯁꯨꯡꯁꯣꯛ ꯁꯣꯛꯍꯟꯕ ꯌꯥꯔꯣꯏ ꯍꯥꯏꯕꯒꯤ ꯑꯩꯈꯣꯏ ꯄꯨꯝꯅꯃꯛ ꯂꯦꯞꯃꯤꯟꯅꯔꯒ ꯑꯦꯁꯦꯝꯕ꯭ꯂꯤꯁꯤꯗ ꯃꯁꯤꯗ ꯑꯩꯈꯣꯏ ꯄꯨꯝꯅꯃꯛ ꯔꯤꯖꯣꯂꯨꯁꯟ ꯂꯧꯔꯒ ꯍꯤꯜ ꯗꯤꯁꯇ꯭ꯔꯤꯛꯇ ꯈꯔ ꯁꯣꯠꯊꯕꯅꯤ ꯍꯥꯏꯔꯒ ꯁꯦꯟꯇ꯭ꯔꯦꯜ ꯒꯣꯔꯃꯦꯟꯅ ꯄꯤꯊꯅꯤꯡꯕ ꯑꯃꯥꯎꯟ ꯄꯤꯊꯔꯛꯁꯅꯨ, ꯃꯅꯤꯄꯨꯔ ꯒꯣꯔꯃꯦꯟꯒꯤ, ꯃꯅꯤꯄꯨꯔ ꯑꯦꯁꯦꯝꯕ꯭ꯂꯤꯒꯤ ꯊ꯭ꯔꯨꯗ ꯆꯠꯂꯒ ꯆꯥꯛꯊꯨꯡꯗꯣ ꯗꯦꯜꯂꯤꯗ ꯊꯨꯡꯕꯗꯒꯤꯅ ꯗꯕꯜ ꯇ꯭ꯔꯤꯄꯜ ꯍꯦꯟꯅ ꯄꯤꯈꯤꯁꯅꯨ, ꯃꯅꯤꯄꯨꯔꯒꯤ ꯒꯣꯔꯃꯦꯟ, ꯃꯅꯤꯄꯨꯔꯒꯤ ꯑꯦꯁꯦꯝꯕ꯭ꯂꯤꯒꯤ ꯊ꯭ꯔꯨꯗꯒꯤ ꯆꯠꯍꯟꯒꯗꯕꯅꯤ ꯍꯥꯏꯕ ꯃꯗꯨꯒꯨꯝꯕ ꯔꯤꯖꯣꯂꯨꯁꯟ ꯃꯌꯥꯝꯗꯣ ꯂꯦꯞꯄꯒ ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ ꯅꯨꯡꯁꯤꯅꯕ, ꯑꯩꯈꯣꯏ ꯃꯅꯤꯄꯨꯔ ꯍꯧꯖꯤꯛ ꯂꯩꯔꯤꯁꯦ, ꯑꯩꯈꯣꯏꯅ ꯃꯅꯤꯄꯨꯔꯅ ꯂꯩꯔꯝꯃꯤꯕ ꯃꯦꯞꯁꯦ ꯑꯩꯈꯣꯏ ꯁꯨꯡꯀꯥꯏ ꯀꯥꯏꯕ ꯌꯥꯔꯣꯏꯗꯧꯕꯅꯦ꯫ ꯀꯔꯤꯒꯤꯅꯣ ꯍꯥꯏꯕꯗꯤ ꯅꯦꯆꯔꯦꯜ ꯕꯥꯎꯟꯗꯔꯤꯅꯦ ꯃꯁꯦ꯫ ꯍꯥꯟꯅꯗꯒꯤ ꯅꯦꯆꯔꯦꯜꯂꯤ ꯆꯤꯡꯅ ꯀꯣꯏꯁꯤꯜꯂꯒ, ꯇꯨꯔꯦꯜꯅ ꯈꯥꯔꯒ, ꯇꯨꯔꯦꯜꯅ ꯕꯥꯎꯟꯗꯔꯤ, ꯆꯤꯡꯅ ꯕꯥꯎꯟꯗꯔꯤ ꯃꯌꯥꯝꯁꯦ ꯇꯧꯔꯒ ꯂꯩꯔꯝꯃꯕꯅꯦꯕ꯫ ꯃꯁꯤꯒꯤ ꯃꯌꯥꯝꯁꯤꯡꯁꯦ ꯅꯨꯡꯁꯤ ꯆꯥꯟꯅꯅ ꯆꯤꯡꯒꯤ ꯏꯆꯤꯟ ꯏꯅꯥꯎ ꯂꯩꯔꯤꯕ ꯃꯌꯥꯝꯁꯤꯡꯁꯤꯁꯨ ꯅꯨꯡꯁꯤ ꯆꯥꯟꯅꯅ ꯀꯃꯥꯏꯅ ꯀꯣꯟꯁꯤꯟꯒꯗꯒꯦ ꯍꯥꯏꯕꯁꯦ ꯃꯁꯤ ꯑꯩꯈꯣꯏ ꯂꯦꯞꯃꯤꯟꯅꯁꯤ꯫ ꯒꯣꯚꯔꯟꯃꯦꯟꯠꯅ ꯇꯥꯏꯁꯤꯟꯖꯕꯒꯤ ꯋꯥ ꯅꯠꯇꯦ꯫ ꯊꯦꯡꯅꯔꯤꯕ ꯂꯥꯟ ꯑꯁꯦ ꯒꯣꯚꯔꯟꯃꯦꯟꯠꯅ ꯉꯁꯥꯏꯒꯤ ꯍꯥꯏꯔꯤꯕ ꯑꯦꯟꯇꯤ ꯑꯩꯈꯣꯏꯒꯤ ꯃꯅꯤꯄꯨꯔꯒꯤ ꯑꯦꯟꯇꯤ ꯑꯩꯈꯣꯏꯒꯤ ꯂꯩꯕꯥꯛ, ꯑꯦꯟꯇꯤ ꯁꯣꯁꯤꯌꯦꯜ ꯑꯦꯂꯤꯃꯦꯟꯠ ꯃꯌꯥꯝ, ꯁꯤꯒ ꯒꯚꯔꯟꯃꯦꯟꯠꯀ ꯊꯦꯡꯅꯒꯗꯧꯕꯅꯤ꯫ ꯄ꯭ꯔꯖꯥ ꯃꯌꯥꯝ ꯀꯩꯗꯧꯕꯒꯤ ꯊꯦꯡꯅꯍꯟꯗꯣꯔꯤꯅꯣ? ꯁꯥꯇ꯭ꯔ ꯃꯌꯥꯝ, ꯁ꯭ꯀꯨꯜ ꯀꯥꯗꯨꯅ ꯂꯩꯔꯤꯕ ꯁꯥꯇ꯭ꯔ ꯃꯌꯥꯝꯁꯤꯡꯁꯦ ꯑꯩꯈꯣꯏ ꯀꯌꯥ ꯌꯥꯝꯅ ꯁꯣꯛꯍꯟꯒꯗꯣꯔꯤꯅꯣ ꯍꯥꯏꯕꯁꯦ ꯑꯩꯈꯣꯏ ꯄꯨꯟꯅ ꯂꯦꯞꯃꯤꯟꯅꯔꯒ ꯔꯤꯖꯣꯂꯨꯁꯟ ꯂꯧꯔꯒ ꯄ꯭ꯔꯖꯥꯒꯤꯗꯃꯛꯇ ꯑꯐꯕ ꯊꯕꯛ ꯇꯧꯃꯤꯟꯅꯁꯦ ꯍꯥꯏꯕꯁꯦ ꯃꯁꯤ ꯑꯩꯈꯣꯏꯅꯁꯨ ꯍꯟꯖꯤꯟ ꯍꯟꯖꯤꯟ ꯊꯝꯖꯈ꯭ꯔꯦ꯫ ꯍꯟꯗꯛꯀꯤ ꯄꯥꯔꯂꯤꯌꯥꯃꯦꯟꯠ ꯃꯃꯥꯡꯗꯁꯨ ꯑꯩꯈꯣꯏꯒꯤ ꯃꯌꯥꯝꯅ ꯂꯦꯞꯄꯤꯔꯛꯀꯗ꯭ꯔꯥꯅ ꯈꯟꯕꯅꯤ꯫ ꯄꯥꯔꯂꯤꯌꯥꯃꯦꯟꯠ ꯃꯃꯥꯡ, ꯍꯧꯖꯤꯛꯀꯤ ꯇꯧꯔꯤꯕ ꯁ꯭ꯄꯦꯁꯦꯜ ꯁꯦꯁꯟꯁꯤꯒꯤ ꯃꯃꯥꯡꯁꯤꯗꯁꯨ ꯑꯩꯈꯣꯏ ꯅꯣꯡꯃꯒꯤ ꯁꯦꯁꯟ ꯐꯝꯃꯒ ꯃꯁꯤꯗ ꯑꯩꯈꯣꯏ ꯀꯩꯅꯣꯝꯃ ꯈꯟꯅꯔꯒ ꯀꯩꯅꯣ ꯇꯧꯕꯤꯔꯝꯕ ꯌꯥꯏ꯫ ꯃꯁꯤꯒꯤ ꯃꯌꯥꯝꯁꯤꯅꯤ ꯑꯩꯈꯣꯏꯒꯤ ꯐꯤꯔꯦꯞ꯫ ꯃꯤꯍꯨꯠ ꯑꯃ ꯑꯣꯏꯅ ꯂꯦꯞꯀꯦ ꯍꯥꯏꯕ ꯃꯇꯝꯗ ꯑꯩꯈꯣꯏ ꯑꯦꯐꯤꯗꯦꯕꯤꯠ ꯑꯃ ꯊꯥꯒꯠꯂꯤ꯫ ꯑꯦꯐꯤꯗꯦꯕꯤꯠꯇꯨꯗ under the Constitution of India ꯑꯩꯈꯣꯏ ꯁꯥꯏꯟ ꯇꯧꯔꯒ ꯃꯗꯨꯗ ꯀꯣꯟꯁꯇꯤꯇ꯭ꯌꯨꯁꯟꯒꯤ ꯃꯈꯥꯗ ꯑꯩꯈꯣꯏꯒꯤ ꯏꯟꯇꯤꯒ꯭ꯔꯤꯇꯤ, ꯂꯩꯕꯥꯛꯀꯤ ꯏꯟꯇꯤꯒ꯭ꯔꯤꯇꯤ ꯍꯥꯏꯕꯁꯦ ꯏꯟꯗꯤꯌꯥꯒꯤ ꯏꯟꯇꯤꯒ꯭ꯔꯤꯇꯤ, ꯃꯅꯤꯄꯨꯔꯒꯤ ꯏꯟꯇꯤꯒ꯭ꯔꯤꯇꯤ ꯉꯥꯛꯀꯅꯤ ꯍꯥꯏꯗꯨꯅ ꯁꯥꯏꯟ ꯇꯧꯔꯒ ꯂꯥꯛꯀꯅꯤ꯫ ꯏꯊꯦꯡ ꯑꯃꯠꯇ ꯂꯩꯔꯁꯨ ꯑꯩꯈꯣꯏ ꯃꯗꯨꯒꯤ ꯏꯟꯇꯤꯒ꯭ꯔꯤꯇꯤꯗꯣ ꯑꯩꯈꯣꯏꯅ ꯉꯥꯛꯑꯒ ꯆꯠꯀꯅꯤ ꯍꯥꯏꯕ, ꯉꯥꯛꯑꯒ ꯆꯠꯀꯅꯤ ꯍꯥꯏꯕꯁꯦ ꯃꯌꯥꯝꯗ ꯉꯁꯤꯒꯤ ꯄꯥꯟꯗꯝꯗ ꯑꯩ ꯊꯝꯖꯒꯦ꯫ ꯑꯗꯨꯒ ꯑꯩꯈꯣꯏꯅ ꯑꯃꯨꯛ ꯃꯌꯥꯝꯒꯤ ꯃꯤꯍꯨꯠ ꯑꯃ ꯑꯣꯏꯅ MLA ꯑꯣꯏꯅ ꯈꯜꯂꯛꯑꯕ ꯃꯇꯝꯗ ꯑꯩꯈꯣꯏꯅ ꯑꯦꯁꯦꯝꯕ꯭ꯂꯤꯒꯤ ꯐ꯭ꯂꯣꯔꯗ ꯋꯥꯁꯛꯄ ꯃꯇꯝꯗ ꯄꯨꯝꯅꯃꯛ ꯅꯥꯒꯥ ꯑꯣꯏꯒꯦ ꯑꯣꯏꯌꯨ, ꯀꯨꯀꯤ ꯑꯣꯏꯒꯦ ꯑꯣꯏꯌꯨ, ꯃꯩꯇꯩ ꯑꯣꯏꯒꯦ ꯑꯣꯏꯌꯨ, ꯃꯩꯇꯩ ꯄꯥꯉꯜ ꯑꯣꯏꯒꯦ ꯑꯣꯏꯌꯨ, ꯑꯩꯈꯣꯏ ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ ꯑꯦꯅꯤ ꯑꯩꯈꯣꯏ ꯑꯀꯥꯏꯕ ꯂꯥꯛꯄ ꯃꯇꯝꯗ ꯑꯩꯈꯣꯏ ꯃꯗꯨ ꯀꯥꯏꯍꯜꯂꯣꯏ ꯍꯥꯏꯅ ꯄꯨꯝꯅꯃꯛꯅ ꯑꯦꯁꯦꯝꯕ꯭ꯂꯤꯒꯤ ꯐ꯭ꯂꯣꯔꯗ ꯑꯩꯈꯣꯏ ꯃꯥꯅ ꯃꯥꯅ ꯊꯥꯖꯖꯕ ꯀꯨꯔꯥꯟꯅꯤ ꯈꯪꯗꯦ, ꯕꯥꯏꯕꯜꯅꯤ ꯈꯪꯗꯦ, ꯄꯨꯌꯥꯅꯤ ꯈꯪꯗꯦ, ꯃꯥꯅ ꯃꯥꯅ ꯊꯥꯖꯖꯕ ꯏꯁꯣꯔꯗꯨꯒꯤ ꯃꯈꯥꯗ, ꯀꯣꯟꯁꯇꯤꯇ꯭ꯌꯨꯁꯟꯒꯤ ꯃꯈꯥꯗ ꯑꯩꯈꯣꯏ ꯋꯥꯁꯛꯑꯒ ꯂꯥꯛꯈꯤꯕꯅꯤ꯫ ꯃꯗꯨꯒꯤ ꯋꯥꯁꯛꯇꯣ ꯄꯨꯝꯅꯃꯛ ꯂꯦꯞꯃꯤꯟꯅꯁꯤ꯫ ꯑꯩꯍꯥꯛꯀꯤ ꯑꯣꯏꯅꯗꯤ ꯃꯗꯨꯒꯤ ꯋꯥꯁꯛ, ꯃꯅꯤꯄꯨꯔ ꯏꯃꯥꯒꯤ ꯂꯩꯔꯤꯕ ꯇꯦꯔꯤꯇꯣꯔꯤ ꯃꯁꯤ ꯀꯥꯏꯕ ꯌꯥꯔꯣꯏ ꯍꯥꯏꯕꯁꯤꯗ ꯑꯩꯍꯥꯛ ꯄꯨꯟꯅ ꯂꯦꯞꯃꯤꯟꯅꯔꯤ ꯍꯥꯏꯕꯁꯤꯗ ꯑꯩ ꯊꯝꯖꯒꯦ꯫ ꯑꯗꯨꯒ ꯌꯥꯝꯅ ꯅꯨꯡꯉꯥꯏꯖꯕꯗꯤ, ꯅꯨꯡꯉꯥꯏꯕ ꯑꯃꯁꯨꯡ ꯅꯨꯡꯉꯥꯏꯇꯕ ꯍꯥꯏꯒꯗ꯭ꯔꯥ, ꯑꯩꯈꯣꯏꯒꯤ ꯉꯁꯤꯒꯤꯁꯤꯗ ꯑꯦꯁꯦꯝꯕ꯭ꯂꯤꯗ ꯐꯝꯒꯗꯧꯁꯤꯗ ꯄ꯭ꯔꯖꯥꯅ ꯃꯁꯤꯗ